ꯑꯍꯥꯟꯕꯃꯛꯇꯗ ꯏꯄꯥꯛ ꯇꯤꯚꯤ ꯅ꯭ꯌꯨꯁꯅ ꯑꯗꯣꯝꯕꯨ ꯇꯔꯥꯝꯅ ꯑꯣꯛꯆꯔꯤ꯫ ꯏꯖꯔꯦꯜꯅ ꯒꯖꯥꯒꯤ ꯁꯔꯨꯛ ꯄꯨꯝꯅꯃꯛ ꯂꯧꯁꯤꯜꯂꯒꯅꯤ ꯍꯥꯏꯕꯒꯤ ꯄ꯭ꯂꯥꯟ ꯑꯃ ꯇꯧꯔꯤꯕ ꯑꯗꯨ ꯄꯦꯂꯦꯁꯇꯥꯏꯟ ꯃꯆꯥꯁꯤꯡꯅ ꯑꯀꯟꯕ ꯃꯑꯣꯡꯗ ꯌꯥꯅꯤꯡꯗꯕ ꯐꯣꯡꯗꯣꯛꯈꯤꯕꯒ ꯂꯣꯏꯅꯅ ꯃꯤꯑꯣꯏ ꯀꯌꯥ ꯑꯃꯅ ꯃꯐꯝ ꯑꯗꯨꯗ ꯁꯤꯖꯔꯒꯦ ꯍꯥꯏꯕ ꯐꯥꯎꯕ ꯌꯥꯎꯈ꯭ꯔꯦ ꯍꯥꯏꯔꯦ꯫ ꯄ꯭ꯔꯥꯏꯝ ꯃꯤꯅꯤꯁꯇꯔ ꯕꯦꯟꯖꯥꯃꯤꯟ ꯅꯦꯇꯥꯟꯌꯥꯍꯨꯅ ꯄꯦꯂꯦꯁꯇꯥꯏꯟꯒꯤ ꯁꯔꯨꯛ ꯑꯃ ꯑꯣꯏꯔꯤꯕ ꯒꯖꯥꯕꯨ ꯄꯨꯝꯂꯧ ꯂꯧꯁꯤꯟꯒꯅꯤ ꯍꯥꯏꯅ ꯃꯍꯥꯛꯀꯤ ꯃꯤꯂꯤꯇꯔꯤ ꯀꯦꯕꯤꯅꯦꯠꯅꯁꯨ ꯑꯌꯥꯕ ꯄꯤꯔꯕ ꯃꯇꯨꯡꯗ ꯍꯥꯏꯔꯤꯕ ꯋꯥꯐꯝ, ꯌꯥꯅꯤꯡꯗꯕꯒꯤ ꯋꯥꯐꯝ ꯑꯁꯤ ꯐꯣꯡꯗꯣꯔꯛꯈꯤꯕꯅꯤ ꯍꯥꯏꯔꯤ꯫ ꯄꯨꯡ 24ꯒꯤ ꯃꯅꯨꯡꯗ ꯒꯖꯥꯗ ꯆꯥꯅꯅꯕ ꯄꯣꯠꯂꯝ ꯂꯧꯕ ꯂꯥꯛꯈꯤꯕ ꯃꯤꯑꯣꯏ ꯀꯌꯥ ꯑꯃꯁꯨ ꯏꯖꯔꯦꯜꯒꯤ ꯂꯥꯟꯃꯤꯁꯤꯡꯅ ꯇꯝꯊꯤꯅ ꯃꯤꯅꯨꯡꯁꯤ ꯂꯩꯇꯅ ꯍꯥꯠꯇꯣꯛꯈ꯭ꯔꯦ ꯍꯥꯏꯔꯤ꯫ ꯏꯖꯔꯦꯜꯅ ꯆꯠꯊꯔꯤꯕ ꯈꯣꯡꯖꯪ ꯑꯁꯤ ꯖꯦꯅꯣꯁꯥꯏꯗꯜ ꯑꯣꯏꯕ ꯈꯣꯡꯊꯥꯡꯅꯤ ꯍꯥꯏꯔꯗꯨꯅ ꯍꯧꯖꯤꯛ ꯐꯥꯎꯕꯗ ꯄꯦꯂꯦꯁꯇꯥꯏꯟ ꯃꯆꯥ 61,258 ꯍꯦꯟꯅ ꯍꯥꯠꯈ꯭ꯔꯕꯅꯤ꯫ ꯃꯗꯨꯒꯤ ꯃꯅꯨꯡꯗ ꯇꯪꯈꯥꯏ ꯑꯃꯗꯤ ꯅꯨꯄꯤ ꯑꯃꯗꯤ ꯑꯉꯥꯡꯁꯤꯡꯅꯤ ꯍꯥꯏꯔꯤ꯫ ꯃꯐꯝ ꯑꯗꯨꯗ ꯂꯩꯕ ꯃꯤꯑꯣꯏ ꯀꯥꯃꯦꯜ ꯑꯕꯨ ꯅꯍꯦꯜ ꯀꯧꯕ ꯃꯤꯑꯣꯏ ꯑꯃꯅ ꯐꯣꯡꯗꯣꯔꯛꯈꯤꯕꯗ, ꯃꯍꯥꯛ ꯃꯁꯥꯒꯤ ꯃꯌꯨꯝ ꯊꯥꯗꯣꯛꯄꯒꯤ ꯋꯥꯐꯝ ꯑꯄꯥꯝꯕ ꯑꯃꯠꯇ ꯂꯩꯇꯦ, ꯃꯐꯝ ꯑꯗꯨꯗ ꯁꯤꯖꯒꯅꯤ ꯍꯥꯏꯅ ꯐꯣꯡꯗꯣꯛꯈꯤ꯫ ꯃꯍꯥꯛꯀꯨꯝꯕ ꯃꯤꯑꯣꯏ ꯀꯌꯥ ꯑꯃꯁꯨ ꯃꯐꯝ ꯑꯗꯨꯗ ꯂꯩꯔꯤꯕꯅꯤ꯫ ꯃꯥꯂꯦꯝꯒꯤ ꯑꯇꯣꯞꯄ ꯂꯩꯕꯥꯛ ꯀꯌꯥ ꯑꯃꯅꯁꯨ ꯏꯖꯔꯦꯜꯒꯤ ꯈꯣꯡꯊꯥꯡ ꯑꯗꯨꯕꯨ ꯌꯥꯅꯤꯡꯗꯕ ꯐꯣꯡꯗꯣꯔꯛꯂꯤꯕꯅꯤ꯫ ꯖꯔꯃꯅꯤꯒꯤ ꯆꯥꯟꯁꯦꯂꯔ ꯐ꯭ꯔꯦꯗꯔꯤꯛ ꯃꯥꯔꯖꯅ ꯒꯖꯥꯒꯤ ꯃꯤꯆꯝꯁꯤꯡꯗ ꯁꯤꯔꯤꯕ ꯃꯔꯥꯜꯁꯤꯡ ꯑꯗꯨ ꯅꯨꯡꯉꯥꯏꯇꯕ ꯐꯣꯡꯗꯣꯛꯄꯒ ꯂꯣꯏꯅꯅ ꯏꯖꯔꯦꯜꯗ ꯄꯤꯒꯅꯤ ꯍꯥꯏꯅ ꯇꯧꯔꯝꯕ ꯈꯨꯠꯂꯥꯏꯁꯤꯡ ꯑꯗꯨꯁꯨ ꯊꯤꯡꯖꯤꯟꯈ꯭ꯔꯕꯅꯤ ꯍꯥꯏꯅꯁꯨ ꯄꯥꯎ ꯑꯁꯤꯅ ꯃꯈꯥ ꯇꯥꯔꯤ꯫ ꯏꯖꯔꯦꯜꯅ ꯒꯖꯥ ꯁ꯭ꯇ꯭ꯔꯤꯞ ꯈꯨꯗꯨꯝ ꯆꯟꯁꯤꯜꯂꯒ ꯊꯝꯒꯗꯕ ꯅꯠꯇꯦ, ꯑꯗꯨꯕꯨ ꯂꯝꯗꯝ ꯑꯁꯤꯗ ꯈꯨꯠꯂꯥꯏ ꯄꯥꯏꯕꯁꯤꯡ ꯂꯩꯍꯟꯗꯕ ꯑꯃꯗꯤ ꯏꯪꯊꯅ ꯁꯤꯚꯤꯂꯤꯌꯟ ꯁꯔꯀꯥꯔ ꯑꯃ ꯂꯤꯡꯅꯕ ꯍꯣꯠꯅꯕ ꯈꯛꯇꯅꯤ ꯍꯥꯏꯅ ꯏꯖꯔꯦꯜꯒꯤ ꯄ꯭ꯔꯥꯏꯝ ꯃꯤꯅꯤꯁꯇꯔ ꯕꯦꯟꯖꯥꯃꯤꯟ ꯅꯦꯇꯥꯟꯌꯥꯍꯨꯅ ꯂꯥꯎꯊꯣꯛꯈ꯭ꯔꯦ꯫ ꯑꯩꯈꯣꯏꯅ ꯒꯖꯥ ꯈꯨꯗꯨꯝ ꯆꯟꯁꯤꯟꯒꯗꯕ ꯅꯠꯇꯦ, ꯑꯗꯨꯕꯨ ꯒꯖꯥ ꯑꯁꯤ ꯍꯃꯥꯁꯇꯒꯤ ꯅꯤꯡꯈꯥ ꯇꯝꯍꯟꯅꯕꯒꯤꯗꯃꯛꯇꯅꯤ꯫ ꯒꯖꯥꯗ ꯈꯨꯠꯂꯥꯏ ꯄꯥꯏꯕꯁꯤꯡ ꯂꯩꯍꯜꯂꯣꯏ ꯑꯃꯗꯤ ꯄꯦꯂꯦꯁꯇꯥꯏꯟ ꯑꯣꯊꯣꯔꯤꯇꯤ, ꯍꯃꯥꯁ ꯅꯠꯇ꯭ꯔꯒ ꯑꯇꯣꯞꯄ ꯇꯦꯔꯣꯔꯤꯁ ꯑꯣꯔꯒꯅꯥꯏꯖꯦꯁꯟ ꯑꯃꯠꯇ ꯅꯠꯇꯕ ꯇꯣꯉꯥꯟꯕ ꯏꯪꯊꯅ ꯄꯥꯟꯒꯗꯕ ꯁꯤꯚꯤꯂꯤꯌꯟ ꯁꯔꯀꯥꯔ ꯑꯃ ꯂꯩꯍꯟꯒꯅꯤ꯫ ꯃꯁꯤꯗ ꯑꯩꯈꯣꯏꯒꯤ ꯂꯥꯟꯐꯥꯁꯤꯡ ꯊꯥꯗꯣꯛꯍꯟꯕꯗ ꯃꯇꯦꯡ ꯄꯥꯡꯒꯅꯤ ꯑꯃꯗꯤ ꯇꯨꯡꯗ ꯒꯖꯥ ꯁ꯭ꯇ꯭ꯔꯤꯞ ꯑꯁꯤ ꯏꯖꯔꯦꯜꯗ ꯊ꯭ꯔꯦꯠ ꯑꯣꯏꯔꯣꯏ ꯍꯥꯏꯅ ꯃꯍꯥꯛꯅ ꯕꯦꯟꯖꯥꯃꯤꯟ ꯅꯦꯇꯥꯟꯌꯥꯍꯨꯅ ꯁꯣꯁꯤꯌꯦꯜ ꯃꯤꯗꯤꯌꯥ ꯑꯦꯛꯁꯇ ꯄꯣꯁꯠ ꯇꯧꯈꯤ꯫ ꯄ꯭ꯔꯥꯏꯝ ꯃꯤꯅꯤꯁꯇꯔ ꯕꯦꯟꯖꯥꯃꯤꯟ ꯅꯦꯇꯥꯟꯌꯥꯍꯨꯅ ꯐꯣꯡꯗꯣꯛꯂꯤꯕ ꯋꯥꯐꯝ ꯑꯁꯤ ꯒꯖꯥ ꯁꯤꯇꯤ ꯈꯨꯗꯨꯝ ꯆꯟꯁꯤꯟꯅꯕ ꯃꯍꯥꯛꯀꯤ ꯄ꯭ꯂꯥꯟ ꯑꯃ ꯏꯖꯔꯦꯂꯤ ꯁꯦꯀ꯭ꯌꯨꯔꯤꯇꯤ ꯀꯦꯕꯤꯅꯦꯠꯅ ꯑꯌꯥꯕ ꯄꯤꯈ꯭ꯔꯕ ꯃꯇꯨꯡꯗꯅꯤ꯫ ꯃꯥꯏꯀꯩ ꯀꯌꯥꯅ ꯐꯤꯔꯦꯞ ꯑꯗꯨ ꯀꯟꯅ ꯌꯥꯅꯤꯡꯗꯕ ꯐꯣꯡꯗꯣꯛꯂꯝꯗꯨꯅ ꯃꯗꯨ ꯏꯟꯇꯔꯅꯦꯁꯅꯦꯜꯒꯤ ꯑꯣꯏꯕ ꯂꯣ ꯊꯨꯒꯥꯏꯕꯅꯤ, ꯃꯤꯑꯣꯏꯕꯒꯤ ꯑꯋꯥ ꯅꯨꯡꯉꯥꯏ ꯑꯃꯨꯛꯇ ꯍꯦꯟꯒꯠꯍꯟꯒꯅꯤ ꯑꯃꯗꯤ ꯁꯤꯖꯐꯥꯌꯔ ꯇꯧꯅꯅꯕ ꯍꯣꯠꯅꯔꯤꯕ ꯑꯁꯤ ꯑꯔꯦꯝꯕꯗ ꯇꯥꯍꯟꯒꯅꯤ ꯍꯥꯏꯅ ꯐꯣꯡꯗꯣꯛꯈꯤ꯫ ꯏꯖꯔꯦꯜꯒꯤ ꯑꯣꯄꯣꯖꯤꯁꯟ ꯂꯤꯗꯔꯁꯤꯡꯅꯁꯨ ꯁꯦꯀ꯭ꯌꯨꯔꯤꯇꯤ ꯀꯦꯕꯤꯅꯦꯠꯀꯤ ꯐꯤꯔꯦꯞ ꯑꯁꯤꯅ ꯍꯦꯟꯅ ꯃꯥꯡ ꯇꯥꯛꯄ ꯄꯨꯔꯛꯀꯅꯤ ꯑꯃꯗꯤ ꯂꯥꯟꯐꯥ ꯑꯃꯗꯤ ꯂꯥꯟꯃꯤ ꯀꯌꯥ ꯑꯃꯁꯨ ꯁꯤꯕ ꯅꯥꯕ ꯊꯣꯛꯂꯛꯀꯅꯤ ꯍꯥꯏꯅ ꯀꯟꯅ ꯌꯥꯅꯤꯡꯗꯕ ꯐꯣꯡꯗꯣꯛꯈꯤꯕꯅꯤ꯫ ꯏꯖꯔꯦꯜꯒꯤ ꯅꯦꯁꯅꯦꯜ ꯁꯦꯀ꯭ꯌꯨꯔꯤꯇꯤ ꯃꯤꯅꯤꯁꯇꯔ ꯏꯇꯥꯃꯔ ꯕꯦꯟ ꯒꯕꯤꯔ ꯑꯃꯁꯨꯡ ꯐꯥꯏꯅꯥꯟꯁ ꯃꯤꯅꯤꯁꯇꯔ ꯕꯦꯖꯥꯂꯦꯜ ꯁ꯭ꯃꯣꯇ꯭ꯔꯤꯆꯅ ꯏꯖꯔꯦꯜꯒꯤ ꯁꯦꯟꯐꯝ ꯕꯤꯂꯤꯌꯟ 10ꯒꯤ ꯈꯨꯖꯤꯡ ꯀꯌꯥ ꯑꯃꯁꯨ ꯃꯥꯡꯍꯟꯒꯗꯕ ꯑꯃꯗꯤ ꯄꯣꯂꯤꯇꯤꯀꯦꯜꯒꯤ ꯑꯣꯏꯕ ꯂꯩꯈꯥ ꯇꯥꯒꯗꯕ ꯊꯕꯛ ꯑꯃ ꯇꯧꯍꯟꯅꯅꯕ ꯕꯦꯟꯖꯥꯃꯤꯟ ꯅꯦꯇꯥꯟꯌꯥꯍꯨꯕꯨ ꯍꯣꯏꯗꯣꯛꯂꯤ ꯍꯥꯏꯅ ꯑꯣꯄꯣꯖꯤꯁꯟ ꯂꯤꯗꯔ ꯌꯥꯏꯔ ꯂꯦꯄꯤꯗꯅ ꯐꯣꯡꯗꯣꯛꯈꯤ꯫ ꯃꯤꯂꯤꯇꯔꯤ ꯑꯃꯁꯨꯡ ꯁꯦꯀ꯭ꯌꯨꯔꯤꯇꯤꯒꯤ ꯃꯀꯣꯛ ꯊꯣꯡꯕꯁꯤꯡꯅ ꯐꯣꯡꯗꯣꯛꯂꯤꯕ ꯋꯥꯐꯝꯒ ꯄꯨꯔꯥ ꯇꯥꯏꯑꯣꯟꯅꯕ ꯑꯣꯏꯅ ꯊꯥ ꯀꯌꯥ ꯂꯥꯟ ꯆꯠꯊꯒꯗꯕ, ꯂꯥꯟꯐꯥ ꯑꯃꯁꯨꯡ ꯂꯥꯟꯃꯤ ꯀꯌꯥ ꯁꯤꯒꯗꯕ ꯃꯑꯣꯡꯗ ꯑꯃꯗꯤ ꯇꯦꯛꯁ ꯄꯦꯌꯔꯁꯤꯡ ꯁꯦꯟꯐꯝ ꯕꯤꯂꯤꯌꯟ 10ꯒꯤ ꯈꯨꯖꯤꯡ ꯀꯌꯥ ꯑꯃꯁꯨ ꯃꯥꯡꯍꯟꯗꯨꯅ ꯄꯣꯂꯤꯇꯤꯀꯦꯜꯒꯤ ꯑꯣꯏꯕ ꯂꯩꯈꯥ ꯇꯥꯕ ꯄꯨꯔꯛꯀꯗꯕ ꯃꯑꯣꯡꯗ ꯕꯦꯟ ꯒꯕꯤꯔ ꯑꯃꯁꯨꯡ ꯁ꯭ꯃꯣꯇ꯭ꯔꯤꯆ ꯅꯦꯇꯥꯟꯌꯥꯍꯨꯅ ꯏꯟꯁꯤꯜꯂꯤ꯫ ꯃꯁꯤꯗꯤ ꯍꯃꯥꯁꯅ ꯄꯥꯝꯕ ꯑꯗꯨꯃꯛꯅꯤ, ꯃꯗꯨꯗꯤ ꯏꯖꯔꯦꯜꯅ ꯄꯥꯟꯗꯝ ꯑꯃꯠꯇ ꯌꯥꯎꯗꯅ ꯂꯧꯕꯨꯛꯇ ꯂꯥꯡꯗ ꯊꯨꯕ ꯑꯃꯗꯤ ꯀꯔꯤ ꯐꯜ ꯂꯥꯛꯀꯗꯧꯔꯤꯕꯅꯣ ꯍꯥꯏꯕ ꯀꯅꯥꯃꯠꯇ ꯈꯪꯗꯕ ꯃꯑꯣꯡꯗ, ꯀꯥꯟꯅꯗꯕ ꯃꯑꯣꯡꯗ ꯈꯨꯗꯨꯝ ꯆꯟꯕ ꯍꯥꯏꯕꯗꯨ ꯑꯣꯏꯒꯅꯤ ꯍꯥꯏꯅꯁꯨ ꯂꯦꯄꯤꯗꯅ ꯃꯈꯥ ꯇꯥꯅ ꯐꯣꯡꯗꯣꯛꯈꯤ ꯍꯥꯏꯔꯤ꯫ ꯃꯨꯁꯂꯤꯝ ꯂꯩꯕꯥꯛꯁꯤꯡꯅ ꯒꯖꯥ ꯁꯤꯇꯤꯕꯨ ꯏꯖꯔꯦꯜꯅ ꯂꯧꯁꯤꯟꯅꯅꯕ ꯊꯧꯔꯥꯡ ꯇꯧꯔꯤꯕ ꯑꯁꯤꯒꯤ ꯃꯥꯌꯣꯛꯇ ꯂꯤꯡꯖꯦꯜ ꯃꯥꯟꯅꯅ ꯄꯨꯟꯅ ꯊꯦꯡꯅꯃꯤꯟꯅꯒꯗꯕꯅꯤ ꯍꯥꯏꯅ ꯇꯔꯀꯤꯒꯤ ꯐꯣꯔꯦꯟ ꯃꯤꯅꯤꯁꯇꯔ ꯍꯨꯀꯥꯟ ꯐꯤꯗꯥꯟꯅ ꯐꯣꯡꯗꯣꯛꯈ꯭ꯔꯦ꯫ ꯏꯖꯤꯞꯇ ꯄꯥꯡꯊꯣꯛꯈꯤꯕ ꯑꯣꯔꯒꯅꯥꯏꯖꯦꯁꯟ ꯐꯣꯔ ꯏꯁꯂꯥꯃꯤꯛ ꯀꯣꯑꯣꯄꯔꯦꯁꯟꯒꯤ ꯏꯃꯥꯔꯖꯦꯟꯁꯤ ꯃꯤꯇꯤꯡ ꯑꯃꯗ ꯋꯥ ꯉꯥꯡꯂꯗꯨꯅ ꯇꯔꯀꯤꯒꯤ ꯐꯣꯔꯦꯟ ꯃꯤꯅꯤꯁꯇꯔꯅ ꯃꯈꯥ ꯇꯥꯅ ꯍꯥꯏ, ꯏꯖꯔꯦꯜꯒꯤ ꯄ꯭ꯔꯥꯏꯝ ꯃꯤꯅꯤꯁꯇꯔ ꯕꯦꯟꯖꯥꯃꯤꯟ ꯅꯦꯇꯥꯟꯌꯥꯍꯨꯅ ꯒꯖꯥꯕꯨ ꯃꯄꯨꯡ ꯐꯥꯅ ꯈꯨꯗꯨꯝ ꯆꯟꯗꯨꯅ ꯂꯧꯁꯤꯟꯅꯅꯕ ꯊꯧꯔꯥꯡ ꯇꯧꯔꯤꯕ ꯑꯁꯤ ꯒꯖꯥꯗ ꯂꯩꯔꯤꯕ ꯃꯤꯌꯥꯝꯒꯤ ꯃꯊꯛꯇ ꯑꯣꯠ ꯅꯩꯕꯒꯤ ꯊꯕꯛ ꯆꯠꯊꯕꯗ ꯅꯠꯇꯅ ꯃꯥꯂꯦꯝꯗ ꯂꯩꯔꯤꯕ ꯃꯨꯁꯂꯤꯝ ꯀꯝꯃꯨꯅꯤꯇꯤꯕꯨ ꯅꯩꯍꯠ ꯄꯤꯕꯒꯤ ꯊꯧꯑꯣꯡ ꯑꯃꯅꯤ꯫ ꯊꯧꯑꯣꯡ ꯑꯁꯤꯒꯤ ꯃꯥꯌꯣꯛꯇ ꯃꯥꯂꯦꯝꯗ ꯂꯩꯔꯤꯕ ꯃꯨꯁꯂꯤꯝ ꯂꯩꯕꯥꯛꯁꯤꯡꯅ ꯂꯤꯡꯖꯦꯜ ꯃꯥꯟꯅꯅ ꯑꯃꯠꯇ ꯑꯣꯏꯅ ꯂꯦꯞꯇꯨꯅ ꯏꯖꯔꯦꯜꯅ ꯒꯖꯥꯕꯨ ꯂꯧꯁꯤꯟꯅꯕꯒꯤ ꯊꯧꯔꯥꯡ ꯇꯧꯔꯤꯕ ꯑꯁꯤ ꯄꯨꯟꯅ ꯊꯦꯡꯅꯃꯤꯟꯅꯒꯗꯕꯅꯤ ꯍꯥꯏꯈꯤ꯫ ꯃꯤꯗꯜ ꯏꯁ ꯑꯃꯁꯨꯡ ꯅꯣꯔꯠ ꯑꯐ꯭ꯔꯤꯀꯥ ꯄ꯭ꯔꯣꯒ꯭ꯔꯥꯝꯒꯤ ꯁꯦꯅꯤꯌꯔ ꯀꯟꯁꯜꯇꯦꯇꯤꯚ ꯐꯦꯂꯣ ꯑꯣꯏꯔꯤꯕ ꯌꯣꯁꯤ ꯃꯤꯀꯥꯟꯕꯣꯅ ꯏꯖꯔꯦꯜꯒꯤ ꯊꯧꯔꯥꯡ ꯑꯁꯤ ꯒꯖꯥꯕꯨ ꯃꯄꯨꯡ ꯐꯥꯅ ꯈꯨꯗꯨꯝ ꯆꯟꯅꯅꯕꯒꯤ ꯄꯥꯟꯗꯝꯅꯤ ꯍꯥꯏꯈꯤ꯫ ꯒꯖꯥꯒꯤ ꯂꯥꯟ ꯃꯇꯝ ꯁꯥꯡꯅ, ꯍꯥꯏꯕꯗꯤ ꯆꯍꯤ ꯀꯌꯥꯔꯣꯝ ꯆꯠꯊꯈꯤꯕ ꯌꯥꯏ ꯍꯥꯏꯅꯁꯨ ꯃꯍꯥꯛꯅ ꯆꯦꯛꯁꯤꯟꯋꯥ ꯐꯣꯡꯗꯣꯛꯈꯤ꯫ ꯃꯦꯀꯜꯕꯛꯅ ꯃꯈꯥ ꯇꯥꯅ ꯍꯥꯏ, ꯁꯦꯟꯖꯥ ꯊꯨꯝꯖꯥꯒ ꯃꯔꯤ ꯂꯩꯅꯅ ꯇ꯭ꯔꯥꯌꯦꯜ ꯆꯠꯊꯔꯤꯕ ꯕꯦꯟꯖꯥꯃꯤꯟ ꯅꯦꯇꯥꯟꯌꯥꯍꯨꯅ ꯏꯖꯔꯦꯜꯒꯤ ꯍꯤꯁꯇ꯭ꯔꯤꯗ ꯈ꯭ꯋꯥꯏꯗꯒꯤ ꯇꯝꯊꯤꯕ ꯂꯥꯏꯅꯤꯡ ꯂꯥꯏꯁꯣꯜꯗ ꯌꯨꯝꯐꯝ ꯑꯣꯏꯕ ꯃꯦꯁꯤꯌꯥꯅꯤꯛ ꯂꯩꯉꯥꯛ ꯆꯠꯊꯗꯨꯅ ꯏꯖꯔꯦꯜꯒꯤ ꯗꯦꯃꯣꯀ꯭ꯔꯦꯁꯤꯗ ꯑꯦꯇꯦꯛ ꯆꯠꯊꯔꯤ ꯍꯥꯏꯅꯁꯨ ꯑꯀꯟꯕ ꯃꯑꯣꯡꯗ ꯃꯔꯥꯜ ꯁꯤꯈꯤ꯫ ꯏꯖꯔꯦꯜ ꯂꯥꯟꯃꯤꯅ ꯒꯖꯥꯕꯨ ꯃꯄꯨꯡ ꯐꯥꯅ ꯂꯧꯁꯤꯟꯅꯅꯕ ꯈꯨꯗꯨꯝ ꯆꯟꯅꯅꯕ ꯊꯧꯔꯥꯡ ꯄꯥꯏꯈꯠꯇ꯭ꯔꯤꯉꯩꯒꯤ ꯃꯃꯥꯡꯗ ꯒꯖꯥꯒꯤ ꯁꯔꯨꯛ ꯆꯥꯗ 80ꯔꯣꯝꯗꯤ ꯍꯥꯟꯅꯅ ꯏꯖꯔꯦꯜ ꯂꯥꯟꯃꯤꯅ ꯈꯨꯗꯨꯝ ꯆꯟꯗꯨꯅ ꯂꯩꯈ꯭ꯔꯕꯅꯤ꯫ ꯏꯖꯔꯦꯜ ꯂꯥꯟꯃꯤꯅ ꯒꯖꯥꯗ ꯕꯣꯝꯒꯤ ꯂꯥꯡ ꯊꯥꯛꯇꯨꯅ ꯂꯥꯟ ꯇꯧꯗꯨꯅ ꯃꯤꯆꯝ ꯀꯌꯥ ꯑꯃꯁꯨ ꯁꯤꯍꯟꯈꯤꯕꯇ ꯅꯠꯇꯅ ꯃꯤꯑꯣꯏ ꯀꯌꯥ ꯑꯃꯅ ꯆꯥꯕ ꯐꯪꯗꯕꯒꯤ ꯑꯋꯥꯕ ꯃꯥꯌꯣꯛꯅꯗꯨꯅ ꯃꯇꯝ ꯈꯔꯒꯤ ꯑꯣꯏꯕ ꯃꯐꯝꯁꯤꯡꯗ ꯆꯪꯖꯐꯝ ꯂꯧꯗꯨꯅ ꯂꯩꯅꯔꯤꯕꯅꯤ꯫ ꯄ꯭ꯔꯥꯏꯝ ꯃꯤꯅꯤꯁꯇꯔ ꯕꯦꯟꯖꯥꯃꯤꯟ ꯅꯦꯇꯥꯟꯌꯥꯍꯨꯅ ꯒꯖꯥ ꯂꯧꯁꯤꯟꯅꯕꯒꯤ ꯊꯧꯔꯥꯡ ꯑꯁꯤꯕꯨ ꯌꯨꯅꯥꯏꯇꯦꯗ ꯅꯦꯁꯟꯁ, ꯆꯥꯏꯅꯥ ꯑꯃꯗꯤ ꯌꯨꯔꯣꯄꯤꯌꯟ ꯂꯩꯕꯥꯛꯁꯤꯡꯅ ꯌꯥꯎꯅ ꯃꯥꯂꯦꯝꯒꯤ ꯇꯣꯉꯥꯟ ꯇꯣꯉꯥꯟꯕ ꯂꯩꯕꯥꯛ ꯀꯌꯥꯅ ꯌꯥꯅꯤꯡꯗꯕ ꯐꯣꯡꯗꯣꯛꯅꯔꯛꯂꯤꯕꯅꯤ꯫ ꯃꯥꯂꯦꯝꯒꯤ ꯂꯩꯕꯥꯛꯁꯤꯡ ꯈꯛꯇ ꯅꯠꯇꯅ ꯏꯖꯔꯦꯜꯒꯤ ꯑꯣꯄꯣꯖꯤꯁꯟ ꯄꯥꯔꯇꯤꯁꯤꯡꯅꯁꯨ ꯄ꯭ꯔꯥꯏꯝ ꯃꯤꯅꯤꯁꯇꯔ ꯕꯦꯟꯖꯥꯃꯤꯟ ꯅꯦꯇꯥꯟꯌꯥꯍꯨꯒꯤ ꯊꯧꯑꯣꯡ ꯑꯁꯤꯕꯨ ꯑꯀꯟꯕ ꯃꯑꯣꯡꯗ ꯌꯥꯅꯤꯡꯗꯕ ꯐꯣꯡꯗꯣꯛꯄꯒ ꯂꯣꯏꯅꯅ ꯊꯧꯔꯥꯡ ꯑꯁꯤꯅ ꯏꯖꯔꯦꯜꯒꯤ ꯊꯧꯁꯤꯜ ꯊꯧꯔꯥꯡ ꯀꯌꯥꯗ ꯆꯥꯎꯅ ꯑꯀꯥꯏꯕ ꯂꯥꯛꯀꯅꯤ ꯍꯥꯏꯅꯁꯨ ꯑꯀꯟꯕ ꯃꯑꯣꯡꯗ ꯃꯔꯥꯜ ꯁꯤꯔꯤ ꯍꯥꯏꯅꯁꯨ ꯄꯥꯎ ꯑꯁꯤꯅ ꯃꯈꯥ ꯇꯥꯔꯤ꯫ ꯆꯍꯤ 2ꯒꯤ ꯃꯌꯥꯗ ꯒꯖꯥꯗ ꯍꯃꯥꯁ ꯑꯃꯗꯤ ꯏꯖꯔꯦꯜ ꯑꯅꯤꯒꯤ ꯃꯔꯛꯇ ꯁꯣꯛꯅꯗꯨꯅ ꯂꯥꯛꯈꯤꯕ ꯂꯥꯟ ꯑꯁꯤꯒꯤ ꯃꯅꯨꯡ ꯆꯟꯅ ꯁꯤꯈꯤꯕ ꯄꯦꯂꯦꯁꯇꯥꯏꯟꯒꯤ ꯃꯁꯤꯡ ꯑꯁꯤ ꯍꯧꯖꯤꯛ ꯐꯥꯎꯕꯗ ꯄꯨꯟꯅ 63,369 ꯂꯣꯝ ꯁꯨꯈ꯭ꯔꯦ꯫ ꯂꯥꯟ ꯑꯁꯤꯗ ꯑꯁꯣꯛ ꯑꯄꯟ ꯅꯪꯈꯤꯕ ꯃꯤꯒꯤ ꯃꯁꯤꯡꯅ ꯄꯨꯟꯅ 152,850 ꯔꯣꯝ ꯍꯦꯟꯈ꯭ꯔꯦ ꯍꯥꯏꯔꯤ꯫ ꯄꯟꯕ ꯌꯥꯕꯗꯤ, ꯍꯃꯥꯁ ꯑꯃꯗꯤ ꯏꯖꯔꯦꯜ ꯂꯩꯕꯥꯛ ꯑꯅꯤꯒꯤ ꯃꯔꯛꯇ ꯍꯧꯈꯤꯕ ꯆꯍꯤ 2023ꯒꯤ ꯑꯣꯛꯇꯣꯕꯔꯒꯤ ꯇꯥꯡ 7ꯇꯒꯤ ꯂꯥꯟ ꯑꯁꯤ ꯊꯣꯛꯄ ꯍꯧꯔꯛꯈꯤꯕꯅꯤ ꯍꯥꯏꯔꯤ꯫ ꯅꯥꯀꯜ ꯑꯃꯔꯣꯝꯗ, ꯔꯁꯤꯌꯥꯗꯒꯤ ꯊꯥꯎ ꯂꯩ ꯍꯥꯏꯕꯒꯤꯗꯃꯛꯇ ꯑꯃꯦꯔꯤꯀꯥꯒꯤ ꯄ꯭ꯔꯁꯤꯗꯦꯟꯠ ꯗꯣꯅꯥꯜꯗ ꯇ꯭ꯔꯝꯞꯅ ꯏꯟꯗꯤꯌꯥꯗ ꯇꯦꯔꯤꯐ ꯆꯥꯗ 50 ꯊꯝꯖꯤꯟꯈꯤꯕ ꯑꯗꯨꯃꯥꯏꯅ ꯆꯥꯏꯅꯥꯗꯁꯨ ꯇꯦꯔꯤꯐ ꯊꯝꯖꯤꯜꯂꯛꯂꯕꯗꯤ ꯌꯨ.ꯑꯦꯁ.ꯀꯤ ꯑꯣꯏꯅ ꯑꯐꯕ ꯑꯣꯏꯔꯣꯏ ꯍꯥꯏꯅ ꯆꯥꯏꯅꯥꯒꯤ ꯐꯣꯔꯦꯟ ꯃꯤꯅꯤꯁꯇ꯭ꯔꯤꯒꯤ ꯁ꯭ꯄꯣꯛꯁꯄꯔꯁꯟ ꯒꯣ ꯖꯦꯀꯨꯅ ꯌꯨ.ꯑꯦꯁ.ꯇ ꯑꯀꯟꯕ ꯃꯑꯣꯡꯗ ꯋꯥꯔꯅꯤꯡ ꯇꯧꯈ꯭ꯔꯦ ꯍꯥꯏꯔꯤ꯫ ꯄꯟꯕ ꯌꯥꯕꯗꯤ, ꯃꯃꯥꯡꯗ ꯗꯣꯅꯥꯜꯗ ꯇ꯭ꯔꯝꯞꯅ ꯆꯥꯏꯅꯥꯗ ꯇ꯭ꯔꯦꯗ ꯋꯥꯔ ꯍꯧꯔꯛꯈꯤꯕ ꯃꯇꯝꯗ ꯔꯦꯌꯔ ꯑꯥꯔꯊꯀꯤ ꯄꯣꯠꯊꯣꯛꯁꯤꯡꯕꯨ ꯌꯨ.ꯑꯦꯁ.ꯇ ꯆꯥꯏꯅꯥꯅ ꯄꯤꯕ ꯊꯤꯡꯖꯤꯟꯈꯤꯕꯗꯒꯤ ꯌꯨ.ꯑꯦꯁ.ꯀꯤ ꯀꯝꯄꯅꯤ ꯀꯌꯥ ꯑꯃꯁꯨ ꯊꯕꯛ ꯁꯨꯕ ꯉꯝꯈꯤꯗꯕꯅꯤ꯫ ꯗꯣꯅꯥꯜꯗ ꯇ꯭ꯔꯝꯞꯀꯤ ꯊꯧꯑꯣꯡ ꯑꯁꯤꯅ ꯃꯔꯝ ꯑꯣꯏꯔꯒ ꯃꯥꯂꯦꯝꯗ ꯑꯆꯧꯕ ꯋꯥꯊꯣꯛ ꯑꯃ ꯁꯣꯏꯗꯅ ꯂꯥꯛꯂꯒꯅꯤ ꯍꯥꯏꯅꯁꯨ ꯄꯥꯎ ꯑꯁꯤꯅ ꯃꯈꯥ ꯇꯥꯔꯤ꯫ ꯑꯇꯣꯞꯄ ꯄꯥꯎ ꯑꯃꯅ, Central Board of Secondary Education, CBSEꯅ ꯑꯦꯀꯥꯗꯃꯤꯛ ꯁꯦꯁꯟ 2026-27ꯗꯒꯤ ꯍꯧꯅ ꯀ꯭ꯂꯥꯁ 9ꯒꯤ ꯃꯍꯩꯔꯣꯏꯁꯤꯡꯗ ꯑꯣꯄꯟ ꯕꯨꯛ ꯑꯦꯁꯦꯁꯃꯦꯟꯠ ꯆꯠꯅꯍꯟꯅꯕ ꯑꯣꯐꯤꯁꯤꯌꯦꯜ ꯑꯣꯏꯅ ꯑꯌꯥꯕ ꯄꯤꯈ꯭ꯔꯦ꯫ ꯖꯨꯟꯒꯤ ꯇꯥꯡ 25ꯗ ꯕꯣꯔꯗ ꯑꯁꯤꯒꯤ ꯒꯕꯔꯅꯤꯡ ꯕꯣꯗꯤꯅ ꯃꯤꯐꯝ ꯑꯃ ꯄꯥꯡꯊꯣꯛꯂꯕ ꯃꯇꯨꯡꯗ, National Curriculum Framework for School Education 2023 ꯑꯃꯗꯤ ꯅꯦꯁꯅꯦꯜ ꯑꯦꯖꯨꯀꯦꯁꯟ ꯄꯣꯂꯤꯁꯤ 2020ꯒ ꯆꯥꯟꯅꯒꯗꯕ ꯃꯑꯣꯡꯗ ꯑꯅꯧꯕ ꯊꯧꯔꯥꯡ ꯑꯁꯤ ꯆꯠꯅꯕ ꯍꯧꯅꯕ ꯑꯌꯥꯕ ꯄꯤꯈꯤꯕꯅꯤ ꯍꯥꯏꯔꯤ꯫ ꯅꯧꯅ ꯆꯠꯅꯍꯟꯒꯗꯧꯔꯤꯕ ꯊꯧꯔꯥꯡ ꯑꯁꯤꯅ ꯃꯍꯩꯔꯣꯏꯁꯤꯡꯗ ꯑꯦꯛꯖꯥꯝꯒ ꯃꯔꯤ ꯂꯩꯅꯅ ꯄꯨꯛꯅꯤꯡ ꯋꯥꯈꯜ ꯋꯥꯕꯒꯤ ꯆꯥꯡ ꯍꯟꯊꯍꯟꯕꯒ ꯂꯣꯏꯅꯅ ꯃꯍꯩꯔꯣꯏꯁꯤꯡꯒꯤ ꯋꯥꯈꯜ ꯈꯟꯕ ꯉꯝꯕꯒꯤ ꯆꯥꯡ ꯈꯪꯕ ꯉꯝꯂꯒꯅꯤ ꯍꯥꯏꯔꯤ꯫ ꯈ꯭ꯋꯥꯏꯗꯒꯤ ꯏꯍꯥꯟ ꯍꯥꯟꯅ ꯀꯨꯝꯖꯥ 2023ꯒꯤ ꯅꯕꯦꯝꯕꯔꯗ CBSEꯒꯤ ꯀꯔꯤꯀꯨꯂꯝ ꯀꯃꯤꯇꯤꯅ ꯊꯧꯔꯥꯡ ꯑꯁꯤ ꯆꯠꯅꯍꯟꯅꯕꯒꯤ ꯋꯥꯐꯝ ꯈꯟꯅꯕ ꯍꯧꯈꯤꯕꯅꯤ꯫ ꯃꯇꯨꯡ ꯇꯥꯔꯛꯄꯗ ꯕꯣꯔꯗꯅ ꯑꯈꯟꯅꯕ ꯁ꯭ꯀꯨꯜ ꯈꯔꯗ ꯆꯥꯡꯌꯦꯡ ꯑꯣꯏꯅ ꯊꯧꯔꯥꯡ ꯑꯁꯤ ꯆꯠꯅꯍꯟꯈꯤ꯫ ꯑꯍꯥꯟꯕ ꯇꯥꯡꯀꯛꯀꯤ ꯑꯣꯏꯅ ꯀ꯭ꯂꯥꯁ 9 ꯑꯃꯁꯨꯡ 10ꯒꯤ ꯃꯍꯩꯔꯣꯏꯁꯤꯡꯗ ꯏꯪꯂꯤꯁ, ꯃꯦꯊꯃꯦꯇꯤꯛꯁ ꯑꯃꯗꯤ ꯁꯥꯏꯟꯁ ꯁꯕꯖꯦꯛꯇ ꯑꯅꯧꯕ ꯊꯧꯔꯥꯡ ꯑꯁꯤ ꯆꯠꯅꯍꯟꯗꯨꯅ ꯆꯥꯡꯌꯦꯡ ꯇꯧꯈꯤ꯫ ꯀ꯭ꯂꯥꯁ 11 ꯑꯃꯗꯤ 12ꯀꯤ ꯃꯍꯩꯔꯣꯏꯁꯤꯡꯗ ꯏꯪꯂꯤꯁ, ꯃꯦꯊꯃꯦꯇꯤꯛꯁ ꯑꯃꯗꯤ ꯕꯥꯏꯑꯣꯂꯣꯖꯤ ꯁꯕꯖꯦꯛꯇ ꯊꯧꯔꯥꯡ ꯑꯁꯤ ꯆꯠꯅꯍꯟꯗꯨꯅ ꯆꯥꯡꯌꯦꯡ ꯇꯧꯈꯤꯕꯅꯤ꯫ ꯃꯍꯩꯔꯣꯏꯁꯤꯡꯅ ꯑꯦꯛꯖꯥꯝꯗ ꯍꯪꯂꯛꯀꯗꯕ ꯋꯥꯍꯪꯒꯤ ꯄꯥꯎꯈꯨꯝ ꯄꯤꯅꯅꯕ ꯍꯣꯠꯅꯕꯗ ꯇꯦꯛꯁ ꯕꯨꯛ ꯑꯃꯗꯤ ꯑꯇꯩ ꯔꯤꯐꯔꯦꯟꯁ ꯑꯣꯏꯕ ꯕꯨꯛ ꯁꯤꯖꯤꯟꯅꯒꯗꯕ ꯀꯌꯥ ꯑꯃꯅ ꯈꯨꯃꯥꯡ ꯆꯥꯎꯁꯤꯟꯕ ꯉꯝꯂꯕꯒꯦ ꯍꯥꯏꯕꯗꯨ ꯁ꯭ꯇꯗꯤ ꯑꯗꯨꯗꯒꯤ ꯃꯌꯦꯛ ꯁꯦꯡꯅ ꯈꯪꯕ ꯉꯝꯈꯤ꯫ ꯆꯥꯡ ꯅꯥꯏꯅ ꯂꯥꯏꯔꯤꯛ ꯄꯥꯕ ꯃꯍꯩꯔꯣꯏꯁꯤꯡꯗꯤ ꯑꯦꯛꯖꯥꯝ ꯍꯣꯜ ꯃꯅꯨꯡꯗ ꯇꯦꯛꯁ ꯕꯨꯛ ꯑꯃꯁꯨꯡ ꯔꯤꯐꯔꯦꯟꯁ ꯕꯨꯛꯀꯤ ꯀꯥꯟꯅꯕ ꯂꯧꯕ ꯉꯝꯂꯅꯤ, ꯑꯗꯨꯕꯨ ꯂꯥꯏꯔꯤꯛ ꯅꯤꯡꯊꯤꯅ ꯄꯥꯗꯕ ꯃꯍꯩꯔꯣꯏꯁꯤꯡꯗꯤ ꯇꯦꯛꯁ ꯕꯨꯛ ꯄꯨꯁꯤꯟꯍꯜꯂꯕꯁꯨ ꯑꯦꯛꯖꯥꯝꯗ ꯍꯪꯂꯛꯄ ꯋꯥꯍꯪꯒꯤ ꯃꯇꯤꯛ ꯆꯥꯕ ꯄꯥꯎꯈꯨꯝ ꯄꯤꯕ ꯉꯝꯂꯝꯗꯦ꯫ CBSEꯅ ꯊꯧꯔꯥꯡ ꯑꯁꯤ ꯆꯠꯅꯍꯟꯅꯕ ꯍꯣꯠꯅꯔꯤꯕ ꯑꯁꯤ ꯍꯟꯗꯛꯅ ꯑꯍꯥꯟꯕ ꯅꯠꯇꯦ꯫ ꯀꯨꯝꯖꯥ 2014ꯗꯒꯤ 15 ꯑꯃꯁꯨꯡ ꯀꯨꯝꯖꯥ 2016-17ꯗ CBSEꯅ ꯀ꯭ꯂꯥꯁ 9 ꯑꯃꯁꯨꯡ 11ꯗ ꯇꯝꯕ ꯃꯍꯩꯔꯣꯏꯁꯤꯡꯒꯤꯗꯃꯛꯇ ꯑꯣꯄꯟ ꯇꯦꯛꯁ ꯕꯦꯁ ꯑꯦꯁꯦꯁꯃꯦꯟꯠ ꯆꯠꯅꯍꯟꯅꯕ ꯊꯧꯔꯥꯡ ꯂꯧꯈꯠꯈꯤ꯫ ꯑꯗꯨꯕꯨ ꯃꯇꯝ ꯑꯗꯨꯗ ꯃꯍꯩꯔꯣꯏ ꯑꯃꯗꯤ ꯑꯣꯖꯥ ꯈꯔꯅ ꯌꯥꯅꯤꯡꯗꯕ ꯐꯣꯡꯗꯣꯔꯛꯄꯗꯒꯤ ꯊꯧꯔꯥꯡ ꯑꯁꯤ ꯃꯄꯨꯡ ꯐꯥꯅ ꯆꯠꯍꯟꯈꯤꯗꯦ꯫ ꯍꯥꯟꯅꯗꯒꯤ ꯍꯧꯅ ꯄꯥꯡꯊꯣꯛꯇꯨꯅ ꯂꯥꯛꯂꯤꯕ ꯑꯦꯛꯖꯥꯝꯒ ꯃꯥꯟꯅꯗꯕ ꯃꯑꯣꯡꯗ ꯑꯣꯄꯟ ꯕꯨꯛ ꯑꯦꯁꯦꯁꯃꯦꯟꯠ ꯆꯠꯅꯍꯜꯂꯕꯗꯤ ꯃꯍꯩꯔꯣꯏꯁꯤꯡ ꯑꯦꯛꯖꯥꯝ ꯍꯣꯜ ꯃꯅꯨꯡꯗ ꯇꯦꯛꯁ ꯕꯨꯛ ꯑꯃꯗꯤ ꯑꯇꯩ ꯔꯤꯐꯔꯦꯟꯁ ꯕꯨꯛ ꯄꯨꯁꯤꯟꯕ ꯌꯥꯔꯒꯅꯤ꯫ ꯍꯤꯔꯝ ꯑꯁꯤꯒꯤ ꯃꯇꯥꯡꯗ ꯔꯤꯄꯣꯔꯠ ꯑꯃꯅ ꯍꯥꯏ, ꯑꯦꯛꯖꯥꯝ ꯍꯣꯜ ꯃꯅꯨꯡꯗ ꯂꯥꯏꯔꯤꯛ ꯄꯨꯁꯤꯟꯕ ꯌꯥꯍꯜꯂꯕꯁꯨ ꯂꯥꯏꯔꯤꯛ ꯄꯥꯗꯕ ꯃꯍꯩꯔꯣꯏꯁꯤꯡꯗꯤ ꯑꯦꯛꯖꯥꯝꯗ ꯍꯪꯂꯛꯂꯤꯕ ꯋꯥꯍꯪꯁꯤꯡ ꯑꯗꯨꯒꯤ ꯄꯥꯎꯈꯨꯝ ꯀꯗꯥꯏꯗ ꯌꯥꯎꯕꯒꯦ ꯍꯥꯏꯕꯗꯨ ꯈꯪꯗꯕ ꯃꯔꯝꯅ ꯈꯨꯗꯛꯇ ꯄꯥꯎꯈꯨꯝ ꯑꯗꯨ ꯄꯤꯕ ꯉꯝꯗꯕꯗꯒꯤ ꯈꯨꯗꯣꯡꯆꯥꯕ ꯀꯌꯥ ꯃꯥꯌꯣꯛꯅꯒꯅꯤ꯫ ꯑꯗꯨꯝ ꯑꯣꯏꯅꯃꯛ, CBSEꯅ ꯅꯧꯅ ꯆꯠꯅꯍꯟꯅꯕ ꯍꯣꯠꯅꯔꯛꯂꯤꯕ ꯊꯧꯔꯥꯡ ꯑꯁꯤꯅ ꯃꯔꯝ ꯑꯣꯏꯔꯒ ꯆꯥꯡ ꯅꯥꯏꯅ ꯂꯥꯏꯔꯤꯛ ꯄꯥꯕ ꯃꯍꯩꯔꯣꯏꯁꯤꯡꯗꯗꯤ ꯆꯥꯎꯅ ꯀꯥꯟꯅꯕ ꯐꯪꯍꯜꯂꯒꯅꯤ ꯍꯥꯏꯅꯁꯨ ꯔꯤꯄꯣꯔꯠ ꯑꯁꯤꯅ ꯃꯈꯥ ꯇꯥꯔꯤ꯫ ꯅꯥꯀꯜ ꯑꯃꯔꯣꯝꯗ, ꯆꯍꯤ ꯑꯁꯤꯒꯤ ꯑꯒꯁꯀꯤ ꯇꯥꯡ 15ꯗ ꯏꯟꯗꯤꯌꯥꯒꯤ 78ꯁꯨꯕ ꯏꯟꯗꯤꯄꯦꯟꯗꯦꯟꯁ ꯗꯦ ꯃꯅꯤꯄꯨꯔꯗ ꯅꯨꯃꯤꯠ ꯑꯁꯤꯒꯤ ꯊꯧꯔꯝ ꯃꯤꯌꯥꯝꯅ ꯄꯥꯡꯊꯣꯛꯄꯤꯒꯅꯤ꯫ ꯅꯨꯃꯤꯠ ꯑꯁꯤꯒꯤ ꯑꯌꯨꯛꯀꯤ ꯄꯨꯡ 5ꯗꯒꯤ ꯅꯨꯡꯊꯤꯜꯒꯤ ꯄꯨꯡ 4 ꯐꯥꯎꯕ ꯃꯅꯤꯄꯨꯔ ꯄꯨꯝꯕ ꯖꯦꯅꯔꯦꯜ ꯁ꯭ꯇ꯭ꯔꯥꯏꯛ ꯊꯝꯂꯦ꯫ ꯍꯥꯏꯔꯤꯕ ꯖꯦꯅꯔꯦꯜ ꯁ꯭ꯇ꯭ꯔꯥꯏꯛ ꯑꯁꯤꯗ ꯃꯩ, ꯏꯁꯤꯡ, ꯑꯅꯥ ꯂꯥꯌꯦꯡ, ꯃꯦꯗꯤꯌꯥ ꯅꯠꯇꯅ ꯑꯊꯤꯡꯕꯁꯤ ꯃꯤꯌꯥꯝꯅ ꯊꯨꯒꯥꯏꯕꯤꯒꯅꯨ ꯍꯥꯏꯅ ꯑꯥꯏꯟꯅ ꯊꯤꯡꯈ꯭ꯔꯕ ꯃꯅꯤꯄꯨꯔꯒꯤ ꯂꯥꯜꯍꯧꯂꯨꯞ ꯑꯃ ꯑꯣꯏꯔꯤꯕ ꯅꯦꯁꯅꯦꯜ ꯔꯤꯚꯣꯂꯨꯁꯅꯔꯤ ꯐ꯭ꯔꯟꯠ ꯃꯅꯤꯄꯨꯔ, NRFMꯒꯤ ꯁꯦꯟꯇ꯭ꯔꯦꯜ ꯍꯦꯗꯀ꯭ꯋꯥꯔꯇꯔꯒꯤ ꯏꯟꯐꯣꯔꯃꯦꯁꯟ ꯑꯦꯟ ꯄꯕ꯭ꯂꯤꯁꯤꯇꯤ ꯁꯦꯀ꯭ꯔꯦꯇꯔꯤꯒꯤ ꯊꯧ ꯄꯨꯔꯤꯕ ꯁꯅꯥꯖꯥꯎꯕ ꯃꯩꯇꯩꯅ ꯈꯨꯠꯌꯦꯛ ꯄꯤꯗꯨꯅ ꯄ꯭ꯔꯦꯁꯇ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯃꯅꯤꯄꯨꯔꯅ ꯏꯟꯗꯤꯌꯟ ꯌꯨꯅꯤꯌꯟꯗ ꯌꯥꯎꯈꯤꯕ ꯑꯁꯤ ꯏꯟꯗꯤꯌꯥꯅ ꯅꯝꯐꯨ ꯇꯧꯈꯤꯕꯅꯤ ꯍꯥꯏꯕ ꯑꯆꯨꯝꯕ ꯑꯣꯏꯕꯅ, ꯉꯁꯤꯁꯨ ꯃꯅꯤꯄꯨꯔ ꯃꯤꯌꯥꯝꯅ ꯈ꯭ꯋꯥꯏꯗꯒꯤ ꯑꯋꯥꯕ ꯃꯥꯌꯣꯛꯅꯗꯨꯅ ꯏꯟꯗꯤꯌꯥꯒꯤ ꯚꯤꯛꯇꯤꯝ ꯑꯣꯏꯅ ꯍꯤꯡꯂꯤꯕ ꯃꯍꯤꯡ ꯑꯁꯤꯅ ꯑꯆꯨꯝꯕ ꯈꯨꯗꯝ ꯑꯣꯏꯔꯤ꯫ ꯍꯂꯦꯡꯗꯅ ꯏꯟꯗꯤꯌꯥꯅ ꯃꯅꯤꯄꯨꯔ, ꯍꯥꯏꯕꯗꯤ ꯃꯅꯤꯡ ꯇꯝꯅ ꯃꯅꯤꯄꯨꯔ ꯈꯨꯟꯅꯥꯏꯒꯤ ꯃꯤꯌꯥꯝꯒꯤ ꯃꯊꯛꯇ ꯂꯣꯏꯂꯝ ꯂꯩꯉꯥꯛꯅ ꯆꯍꯤ 76 ꯆꯨꯞꯅ ꯆꯠꯊꯔꯛꯂꯤ꯫ ꯈꯨꯟꯅꯥꯏ ꯑꯁꯤꯕꯨ ꯅꯥꯀꯜ ꯈꯨꯗꯤꯡꯃꯛꯇ ꯆꯞꯁꯤꯟꯗꯨꯅ ꯃꯥꯂꯦꯝ ꯂꯩꯃꯥꯏꯗꯒꯤ ꯃꯔꯨ ꯐꯪꯅ ꯃꯨꯊꯠꯅꯅꯕ ꯂꯦꯞꯄ ꯂꯩꯇꯅ ꯈꯨꯠ ꯊꯥꯔꯛꯂꯤ ꯍꯥꯏꯅꯁꯨ ꯆꯦꯔꯣꯜ ꯑꯁꯤꯅ ꯃꯈꯥ ꯇꯥꯔꯤ꯫ ꯃꯅꯤꯄꯨꯔꯒꯤ ꯃꯇꯥꯡꯗ ꯋꯥꯐꯝ ꯈꯔ ꯊꯝꯖꯒꯦ꯫ ꯚꯥꯔꯠ ꯁꯪꯕꯤꯙꯥꯟꯒꯤ ꯃꯇꯨꯡ ꯏꯟꯅ ꯆꯍꯤ 5-5 ꯂꯩꯔꯒ ꯄꯥꯡꯊꯣꯛꯂꯤꯕ ꯑꯦꯁꯦꯝꯕ꯭ꯂꯤ ꯃꯤꯈꯜꯗ ꯂꯝꯗꯝ ꯑꯁꯤꯒꯤ ꯚꯣꯇꯔ ꯑꯣꯏꯔꯤꯕ ꯃꯤꯌꯥꯝꯅ ꯃꯤꯍꯨꯠ ꯑꯣꯏꯅ ꯊꯥꯒꯠꯈ꯭ꯔꯕ MLAꯁꯤꯡ ꯚꯥꯔꯠ ꯁꯪꯕꯤꯙꯥꯟꯅ ꯄꯤꯔꯤꯕ MLA ꯑꯃꯃꯝꯗ ꯄꯤꯔꯤꯕ ꯃꯊꯧ ꯃꯉꯝꯁꯤꯡ ꯑꯗꯨ ꯅꯤꯡꯊꯤꯅ ꯄꯥꯡꯊꯣꯛꯄ ꯉꯝꯗꯅ ꯃꯃꯤꯡꯇꯒꯤ ꯑꯣꯏꯅ ꯂꯩꯕꯒꯨꯝ ꯇꯧꯔꯤꯕꯁꯤ ꯌꯥꯝꯅ ꯂꯥꯜꯂꯦ꯫ ꯃꯅꯤꯄꯨꯔꯗ ꯊꯣꯛꯂꯤꯕ ꯆꯍꯤ 2 ꯍꯦꯜꯂꯛꯂꯕ ꯂꯥꯜ ꯑꯁꯤꯁꯨ MLAꯁꯤꯡ ꯑꯃꯠꯇ ꯑꯣꯏꯅ ꯄꯨꯟꯁꯤꯟꯗꯨꯅ ꯁꯦꯟꯇꯔꯒꯤ ꯂꯨꯆꯤꯡꯕꯁꯤꯡꯗ ꯇꯛꯁꯤꯟꯗꯨꯅ ꯂꯣꯏꯁꯤꯟꯅꯕ ꯍꯣꯠꯅꯕꯁꯨ ꯉꯝꯗꯦ꯫ ꯃꯁꯤꯒꯤꯁꯨ ꯃꯊꯛꯇ ꯑꯅꯧꯕ ꯂꯩꯉꯥꯛ ꯑꯃ ꯁꯦꯝꯅꯅꯕ MLA ꯃꯁꯤꯡ ꯁꯨꯅ ꯂꯩꯔꯕꯁꯨ ꯉꯁꯤ ꯐꯥꯎꯕꯗ ꯑꯅꯧꯕ ꯂꯩꯉꯥꯛ ꯑꯃ ꯁꯦꯝꯕ ꯉꯝꯗꯅ ꯂꯩꯕꯗꯒꯤ ꯄ꯭ꯔꯁꯤꯗꯦꯟ ꯔꯨꯜ ꯊꯥ 6 ꯁꯥꯡꯗꯣꯛꯈꯤꯕ ꯍꯥꯏꯕꯁꯤ MLAꯁꯤꯡꯒꯤ ꯑꯆꯧꯕ ꯑꯁꯣꯏꯕ ꯑꯃꯅꯤ ꯍꯥꯏꯕꯁꯤ ꯈꯪꯐꯝ ꯊꯣꯛꯏ꯫ ꯃꯤꯌꯥꯝꯒꯤ ꯑꯁꯦꯡꯕ ꯃꯤꯍꯨꯠ ꯑꯣꯏꯔꯝꯕ ꯇꯥꯔꯕꯗꯤ ꯃꯁꯥ ꯃꯁꯥꯒꯤ ꯊꯧꯗꯥꯡꯁꯤꯡ ꯑꯗꯨ ꯆꯞ ꯆꯥꯅ ꯄꯥꯡꯊꯣꯛꯅꯕ ꯍꯣꯠꯅꯒꯗꯕꯅꯤ꯫ ꯑꯗꯨꯕꯨ ꯃꯃꯤꯡꯇꯒꯤ ꯑꯣꯏꯅ ꯃꯤꯌꯥꯝꯒꯤ ꯃꯤꯍꯨꯠ MLA ꯑꯣꯏꯅ ꯂꯩꯕꯗꯒꯤ ꯂꯩꯕꯥꯛ ꯃꯤꯌꯥꯝꯕꯨ ꯃꯈꯣꯏ ꯂꯩꯅ ꯂꯩꯅ ꯑꯋꯥꯕꯗ ꯇꯥꯍꯟꯗꯨꯅ ꯃꯁꯥꯒꯤ ꯃꯔꯝꯗꯝ ꯐꯥꯎꯕꯗ ꯃꯅꯤꯡ ꯇꯝꯅ ꯆꯠꯆꯕ ꯉꯝꯗꯅ ꯂꯩꯍꯟꯕꯅꯤ꯫ ꯀꯔꯤꯒꯤꯗꯃꯛꯇ ꯑꯅꯧꯕ ꯂꯩꯉꯥꯛ ꯑꯃ ꯁꯦꯝꯕ ꯉꯝꯗ꯭ꯔꯤꯕꯅꯣ ꯍꯥꯏꯕꯁꯤ MLAꯁꯤꯡꯅ ꯃꯁꯥ ꯃꯁꯥꯗ ꯋꯥꯍꯪ ꯍꯪꯂꯒ ꯃꯗꯨꯒꯤ ꯄꯥꯎꯈꯨꯝꯁꯨ ꯃꯁꯥꯅ ꯄꯤꯐꯝ ꯊꯣꯛꯄꯅꯤ꯫ ꯑꯅꯧꯕ ꯂꯩꯉꯥꯛ ꯑꯃ ꯁꯦꯝꯕ ꯉꯝꯗꯕ ꯑꯁꯤꯅ ꯇꯥꯛꯄꯗꯤ ꯃꯤꯌꯥꯝꯒꯤ ꯃꯤꯍꯨꯠ ꯑꯣꯏꯔꯤꯕ MLAꯁꯤꯡꯒꯤ ꯃꯔꯛꯇ ꯄꯨꯛꯆꯦꯜ ꯈꯣꯏꯖꯦꯜ ꯇꯤꯟꯅꯗꯕ, ꯑꯃꯒ ꯑꯃꯒ ꯌꯦꯡꯊꯤꯅꯕꯗꯒꯤ ꯑꯄꯨꯟꯕꯒꯤ ꯄꯥꯡꯒꯜ ꯊꯧꯅꯥ ꯁꯥꯒꯠꯇꯨꯅ ꯂꯩꯉꯥꯛ ꯁꯦꯝꯕ ꯉꯝꯗꯕꯅꯤ ꯍꯥꯏꯕ ꯑꯗꯨ ꯏꯁꯦꯡ ꯁꯦꯡꯅ ꯇꯥꯛꯆꯔꯦ ꯍꯥꯏꯕ ꯌꯥꯏ꯫ ꯃꯗꯨꯅ ꯃꯤꯌꯥꯝꯒꯤ ꯃꯤꯍꯨꯠ MLAꯁꯤꯡ ꯂꯩꯅ ꯂꯩꯅ ꯃꯅꯤꯄꯨꯔꯗ ꯄ꯭ꯔꯁꯤꯗꯦꯟ ꯔꯨꯜ ꯊꯝꯖꯤꯜꯍꯟꯕ ꯍꯥꯏꯕ ꯑꯁꯤ ꯃꯁꯥꯒꯤꯗ ꯈꯟꯕ, ꯃꯔꯩꯕꯥꯛ ꯃꯅꯤꯄꯨꯔ ꯃꯤꯌꯥꯝꯒꯤꯗꯃꯛꯇ ꯈꯟꯗꯨꯅ ꯊꯕꯛ ꯇꯧꯕ ꯉꯝꯗꯕ ꯃꯤꯄꯥꯟ ꯇꯥꯡꯕ MLAꯁꯤꯡꯅꯤ ꯍꯥꯏꯕꯗ ꯃꯌꯦꯛ ꯁꯦꯡꯅ ꯎꯠꯊꯣꯛꯄꯅꯤ꯫ ꯃꯗꯨꯅ ꯂꯝꯗꯝ ꯑꯁꯤꯒꯤ ꯄꯦꯟꯅꯗ꯭ꯔꯕ ꯃꯤꯌꯥꯝꯅ MLAꯁꯤꯡ ꯑꯁꯤꯒꯤ ꯃꯒꯨꯟ ꯑꯃꯗꯤ ꯍꯧꯖꯤꯛ ꯅꯤꯡꯊꯤꯅ ꯈꯪꯕ ꯍꯥꯏꯕꯗꯨ ꯑꯣꯏꯔꯦ꯫ ꯃꯈꯣꯏ ꯂꯩꯅ ꯂꯩꯅ ꯃꯅꯤꯄꯨꯔꯗ PR ꯁꯥꯁꯟ ꯊꯝꯖꯤꯟꯕ, ꯑꯅꯧꯕ ꯂꯩꯉꯥꯛꯁꯨ ꯁꯦꯝꯕ ꯉꯝꯗꯕ, ꯃꯅꯤꯄꯨꯔꯗ ꯊꯣꯛꯂꯤꯕ ꯂꯥꯜ ꯑꯁꯤꯁꯨ ꯂꯣꯏꯁꯤꯟꯅꯕ ꯍꯣꯠꯅꯗꯕ, ꯃꯃꯤꯡꯇꯒꯤ ꯑꯣꯏꯅ MLAꯁꯤꯡ ꯇꯂꯕ ꯆꯥꯔꯒ ꯂꯣꯀꯦꯜ ꯑꯦꯔꯤꯌꯥ ꯗꯤꯕꯂꯞꯃꯦꯟ ꯐꯟꯒꯤ ꯈꯔ ꯐꯪꯂꯒ ꯂꯩꯁꯤꯟꯕ ꯑꯁꯤꯅ ꯂꯩꯕꯥꯛ ꯃꯤꯌꯥꯝꯅ ꯑꯗꯨꯛꯀꯤ ꯃꯇꯤꯛ ꯄꯦꯟꯅꯗꯦ꯫ ꯑꯗꯨꯅ ꯃꯃꯤꯡꯇꯒꯤ ꯑꯣꯏꯅ ꯂꯩꯔꯤꯕ MLAꯁꯤꯡ ꯑꯁꯤꯅ ꯃꯊꯪꯒꯤ ꯑꯦꯁꯦꯝꯕ꯭ꯂꯤ ꯏꯂꯦꯛꯁꯟ ꯂꯥꯛꯄ ꯃꯇꯝꯗ ꯃꯤꯔꯦꯞ ꯑꯣꯏꯅ ꯆꯣꯡꯊꯣꯔꯛꯄ ꯇꯥꯔꯕꯗꯤ ꯃꯈꯣꯏꯗ ꯚꯣꯇꯔ ꯑꯣꯏꯔꯤꯕꯁꯤꯡꯅ ꯚꯣꯠ ꯄꯤꯔꯛꯀꯗ꯭ꯔꯥ ꯄꯤꯔꯛꯂꯣꯏꯗ꯭ꯔꯥ ꯍꯥꯏꯕꯗꯨ ꯈꯪꯐꯝ ꯊꯣꯛꯏ꯫ ꯍꯧꯖꯤꯛꯁꯨ ꯃꯇꯝ ꯂꯩꯔꯤ꯫ MLAꯁꯤꯡ ꯑꯃꯠꯇ ꯑꯣꯏꯅ ꯄꯨꯟꯁꯤꯟꯗꯨꯅ ꯆꯤꯐ ꯃꯤꯅꯤꯁꯇꯔ ꯑꯣꯏꯒꯗꯕ ꯂꯨꯆꯤꯡꯕ ꯑꯃ ꯌꯦꯠꯅꯕ ꯂꯩꯇꯅ ꯈꯟꯗꯨꯅ ꯑꯅꯧꯕ ꯂꯩꯉꯥꯛ ꯑꯃ ꯁꯦꯝꯕ ꯉꯝꯅꯅꯕ ꯍꯣꯠꯅꯒꯗꯕꯅꯤ꯫ ꯃꯗꯨ ꯅꯠꯇꯅ ꯗꯤꯜꯂꯤꯒꯤ ꯂꯨꯆꯤꯡꯕꯁꯤꯡꯗ ꯃꯔꯩꯕꯥꯛ ꯃꯅꯤꯄꯨꯔ ꯀꯟꯅꯅꯕ ꯁꯨꯞꯅꯒꯤ ꯋꯥꯍꯩ ꯑꯃ ꯐꯥꯎꯕ ꯍꯥꯏꯖꯕ ꯉꯝꯗꯕ, ꯃꯃꯤꯡꯇꯒꯤ ꯑꯣꯏꯅ MLAꯁꯤꯡ ꯑꯣꯏꯗꯨꯅ ꯂꯩꯕ ꯍꯥꯏꯕꯗꯨꯗꯤ ꯃꯤꯅꯁꯨ ꯂꯥꯏꯅꯁꯨ ꯌꯥꯔꯣꯏꯗꯕ ꯋꯥꯐꯝꯅꯤ꯫